ꯊꯣꯏꯕꯤ ꯌꯥꯝ ꯅꯪꯕ ꯏꯃꯨꯡ ꯑꯃꯗ ꯄꯣꯛꯄꯅꯤ. ꯅꯣꯡꯃ ꯏꯁꯤꯡ ꯁꯣꯛꯄ ꯊꯣꯛꯂꯛꯄꯗ ꯃꯥꯂꯦꯝꯅ ꯊꯣꯏꯕꯤꯕꯨ ꯎꯈꯤ. ꯃꯥꯂꯦꯝꯅ "ꯑꯁꯤꯗꯤ ꯐꯖꯩꯍꯦ. ꯍꯩꯁ, ꯑꯁꯤꯗꯤ ꯑꯩ ꯀꯣꯏꯗꯕ ꯌꯥꯗ꯭ꯔꯦ. ꯏꯇꯥꯎꯗ ꯍꯥꯏꯕꯤꯌꯨꯅꯦ ꯍꯦꯛꯇ ꯍꯥꯏꯔꯒꯦ." ꯁꯣꯝꯗ ꯊꯣꯏꯕꯤꯅ "ꯀꯔꯤ ꯃꯤꯅꯣ ꯁꯤꯕꯣ? ꯆꯥꯗꯧꯒꯤ ꯌꯦꯡꯉꯤꯃꯤ. ꯉꯥꯎꯔꯖꯥꯠꯂꯣ ꯁꯤꯕꯣ?" ꯃꯥꯂꯦꯝ ꯃꯇꯥꯎꯕꯨ ꯀꯧꯔꯦ. "ꯏꯇꯥꯎ! ꯏꯇꯥꯎ! ꯅꯪꯕꯨ ꯀꯥꯏ ꯂꯩꯒꯦ?" ꯕꯣꯕꯣꯅ ꯈꯨꯝꯃꯦ. "ꯑꯩ ꯁꯤꯗ ꯂꯩꯌꯦ. ꯃꯅꯤꯡꯗ ꯂꯥꯛꯑꯣ ꯀꯅꯥꯅꯣ?" ꯃꯥꯂꯦꯝ "ꯅꯪ ꯑꯃ ꯃꯅꯤꯡ ꯃꯌꯥꯗ ꯆꯣꯞꯄ ꯑꯣꯏꯅ ꯇꯧꯔꯗꯅꯤꯕꯣ. ꯅꯪ ꯑꯃ..." ꯕꯣꯕꯣ "ꯑꯦ ꯏꯇꯥꯎ, ꯅꯪ ꯑꯣꯏꯔꯦ. ꯀꯥꯏ ꯆꯠꯂꯨꯔꯤꯅꯣ? ꯁꯤꯗ ꯁꯨꯝ ꯂꯥꯛꯄ꯭ꯔꯣ?" "ꯁꯤꯗ ꯂꯥꯛꯄ ꯀꯥꯏꯁꯦ ꯌꯥꯗ꯭ꯔꯕꯣ? ꯃꯅꯤꯡꯁꯤꯗ ꯀꯩꯗꯧꯔꯤꯕ ꯅꯪꯗꯤ?" "ꯏꯇꯥꯎ, ꯀꯔꯤꯕꯨ ꯇꯧꯔꯨꯅꯤ? ꯂꯋꯥꯏꯗ ꯄꯣꯛꯂꯨꯕꯅꯤꯅ ꯁꯝꯕꯜꯁꯦ ꯇꯦꯛꯑꯦꯅ ꯁꯦꯝꯂꯝꯃꯤꯅꯤ." "ꯁꯝꯕꯜ ꯁꯦꯝꯕꯒ ꯂꯥꯏꯔꯤ. ꯑꯁꯤꯗ ꯆꯠꯂꯨꯁꯤ ꯂꯥꯎ. ꯑꯗꯨꯒ ꯏꯕꯥꯅꯤ ꯀꯣꯟꯅ ꯁꯦꯝꯃꯤꯟꯅꯔꯁꯦꯕ." "ꯀꯥꯏꯗꯅꯣ ꯍꯥꯏꯁꯤꯕꯣ? ꯑꯩ ꯌꯥꯕ ꯉꯝꯃꯣꯏꯍꯦ. ꯀꯣꯛ ꯑꯃꯨꯛ ꯀꯥꯏꯅꯕ ꯉꯝꯂꯔꯣꯏ." "ꯑꯁ, ꯀꯥꯏꯔꯣꯏꯕ. ꯑꯁꯤꯗꯅꯦ, ꯈꯨꯜ ꯃꯆꯤꯟꯗꯅꯦ." ꯕꯣꯕꯣꯅ ꯍꯥꯏꯔꯦ. "ꯍꯥ, ꯉꯥꯏꯈꯣ ꯏꯇꯥꯎ. ꯃꯁꯝ ꯁꯥꯡꯕ꯭ꯔꯥ? ꯑꯗꯨ ꯀꯩꯗꯧꯔꯒꯦ? ꯃꯁꯛꯁꯨ ꯐꯖꯕ꯭ꯔꯥ? ꯑꯗꯨ ꯀꯩꯗꯧꯔꯒꯦ ꯏꯇꯥꯎ? ꯁꯨꯝ ꯍꯪ ꯂꯩꯔꯁꯤꯕꯣ?" "ꯁꯣꯏꯗ꯭ꯔꯦꯗꯅ ꯊꯣꯏꯕꯤ. ꯑꯗꯨ ꯅꯪ ꯈꯪꯕ꯭ꯔꯣ? ꯏꯇꯥꯎꯅ ꯍꯥꯏꯔꯤꯗꯣ ꯂꯣꯏ ꯆꯨꯝꯃꯦ." "ꯈꯪꯉꯦ. ꯊꯣꯏꯕꯤ ꯀꯧꯕꯅꯤ." "ꯑꯁ, ꯁꯛꯇꯨꯒ ꯃꯤꯡꯗꯨꯒ ꯆꯥꯅꯩꯅꯦ ꯑꯗꯨꯗꯤ. ꯃꯁꯤ ꯉꯥꯎꯗꯧꯔ ꯃꯥꯜꯂꯦꯅꯦ. ꯇꯧꯔꯤꯁꯤ ꯌꯦꯡꯉꯨꯅꯦ." ꯃꯥꯂꯦꯝ ꯃꯈꯥ ꯇꯥꯔꯦ. "ꯅꯪ ꯑꯩꯒꯤ ꯑꯃꯨꯛꯇ ꯍꯥꯏꯕꯤꯌꯨ ꯁꯦ ꯏꯇꯥꯎ. ꯂꯥꯛꯑꯣꯁꯦ." "ꯏꯇꯥꯎ, ꯅꯪꯅꯤꯕ. ꯉꯥꯏꯈꯣ." ꯁꯣꯝꯗꯅ ꯊꯣꯏꯕꯤꯅ ꯍꯥꯏꯔꯦ. "ꯕꯕꯥ, ꯑꯩ ꯐꯤ ꯈꯔ ꯁꯨꯔꯨꯒꯦ. ꯍꯛꯆꯥꯡ ꯅꯨꯡꯉꯥꯏꯔꯛꯇ꯭ꯔꯗꯤ ꯍꯥꯏꯔꯛꯑꯣꯀꯣ ꯕꯕꯥ." ꯃꯄꯥ ꯆꯥꯎꯕꯅ ꯈꯨꯝꯃꯦ. "ꯏꯄꯥꯒꯤ ꯏꯕꯦꯝꯃ, ꯁꯨꯔꯨꯔꯣ ꯁꯨꯔꯨꯔꯣ. ꯏꯄꯥ ꯀꯩꯁꯨ ꯇꯧꯔꯣꯏꯗ." "ꯍꯣꯏ ꯕꯕꯥ, ꯑꯩ ꯆꯠꯂꯦ." ꯃꯥꯂꯦꯝꯅ "ꯊꯣꯛꯂꯛꯇꯦꯍꯦ. ꯀꯩꯗꯧ ꯂꯩꯔꯖꯥꯠꯅꯣ ꯃꯌꯨꯝꯗ?" ꯕꯣꯕꯣꯅ ꯈꯨꯝꯃꯦ. "ꯅꯪꯗꯤ ꯐꯖꯅ ꯉꯥꯎꯔꯦꯅꯦ ꯏꯇꯥꯎ. ꯍꯥꯟꯅ ꯈꯪꯅꯕꯁꯨ ꯅꯠꯇꯦ. ꯈꯪꯅꯕꯁꯤ ꯃꯉꯥꯏꯔꯦꯅꯦ. ꯇꯧꯔꯤꯁꯤ ꯌꯦꯡꯉꯨꯅꯦ. ꯁꯥꯎꯕꯒꯤ ꯇꯧꯏꯅꯦ. ꯑꯃꯨꯛꯇꯕꯨ ꯅꯣꯛꯈꯤꯒꯦꯗ." ꯃꯥꯂꯦꯝꯅ "ꯅꯪ ꯈꯪꯗ ꯇꯧꯔꯤꯅꯦ. ꯑꯩ ꯉꯥꯎꯔꯦ ꯃꯥꯏ ꯃꯁꯛꯇꯣ." ꯕꯣꯕꯣꯅ "ꯏꯇꯥꯎ, ꯏꯇꯥꯎ, ꯉꯥꯎꯕ ꯐꯔꯣ. ꯇꯨ ꯂꯥꯛꯑꯦ ꯌꯦꯡꯉꯣ. ꯑꯩ ꯀꯧꯒꯦ." "ꯊꯣꯏꯕꯤ, ꯀꯥꯏ ꯆꯠꯇꯣꯏꯅꯣ?" "ꯑꯦ ꯗꯥꯕꯣ, ꯁꯤꯗꯗꯤ ꯀꯩꯗꯧꯔꯤꯕ? ꯀꯩ ꯂꯩꯔꯒꯦ?" "ꯀꯩꯅꯣꯅꯦ. ꯃꯥ ꯑꯩꯒꯤ ꯏꯇꯥꯎ. ꯃꯥꯂꯦꯝ ꯀꯧꯕꯅꯦ." ꯊꯣꯏꯕꯤꯅ ꯈꯨꯝꯃꯦ. "ꯑꯣ, ꯑꯗꯣ ꯀꯩ ꯂꯩꯔꯒꯦ ꯑꯩꯈꯣꯏ ꯊꯣꯡꯒꯥꯟꯁꯤꯗ?" ꯃꯥꯂꯦꯝ ꯃꯔꯛ ꯊꯠꯂꯦ. "ꯀꯩꯅꯣꯅꯦ ꯅꯪꯁꯦ." "ꯏꯇꯥꯎ, ꯅꯪ ꯑꯃꯨꯛꯇ ꯍꯥꯏꯕꯤꯌꯣꯕ." ꯕꯣꯕꯣꯅ "ꯊꯣꯏꯕꯤ, ꯑꯩꯈꯣꯏ ꯏꯇꯥꯎꯁꯤꯅ ꯅꯪꯕꯨ ꯅꯨꯡꯁꯤ ꯍꯥꯏꯕ. ꯑꯗꯣ ꯅꯪ ꯑꯃꯨꯛꯇ ꯌꯥꯕꯤꯌꯣꯕ. ꯅꯕꯨꯡꯒꯤ ꯃꯥꯏꯁꯦ ꯌꯦꯡꯉꯒ."